ꯃꯩꯇꯩ ꯐꯤꯖꯣꯜ ꯌꯧꯔꯦ꯫ ꯍꯦꯜꯂꯣ ꯃꯌꯥꯝ, ꯃꯌꯥꯝ ꯄꯨꯝꯅꯃꯛꯄꯨ ꯀꯁꯥꯔ ꯅꯤꯉꯣꯜ ꯆꯦꯅꯦꯜꯗ ꯑꯃꯨꯛꯀꯁꯨ ꯍꯟꯅ ꯇꯔꯥꯝꯅ ꯑꯣꯛꯆꯔꯤ꯫ ꯃꯌꯥꯝ, ꯍꯧꯖꯤꯛꯁꯦ ꯑꯩ ꯇꯥꯎꯟꯗ ꯆꯠꯇꯣꯏꯅꯦꯕꯀꯣ꯫ ꯃꯩꯇꯩ ꯐꯤꯖꯣꯜꯗ ꯀꯩꯅꯣ, ꯅꯤꯉꯣꯜ ꯆꯥꯛꯀꯧꯕꯒꯤ ꯀꯂꯦꯛꯁꯟ ꯃꯌꯥꯝ ꯂꯥꯛꯑꯦꯅ ꯍꯥꯏꯕꯗꯣ ꯑꯩꯅ, ꯑꯗꯨꯒꯤꯗꯣ ꯃꯌꯥꯝꯗ ꯁꯤꯌꯥꯔ ꯇꯧꯖꯔꯛꯇꯣꯏꯅꯤ꯫ ꯁꯅꯥ ꯍꯥꯏꯕꯗꯤ ꯁꯅꯥ ꯑꯣꯔꯤꯖꯤꯅꯦꯜꯕꯨꯗꯤ ꯅꯠꯇꯦ, ꯀꯣꯂꯨꯅ ꯁꯥꯕ ꯃꯅꯥꯅꯦꯕꯀꯣ꯫ ꯂꯤꯛꯁꯨ ꯀꯣꯂꯨꯅ ꯁꯥꯕꯅꯤ, ꯇ꯭ꯔꯦꯛꯇꯔ ꯆꯀꯥꯅꯦꯕ, ꯌꯥꯝ ꯐꯖꯩꯌꯦꯕꯀꯣ꯫ ꯃꯥꯅ ꯋꯥꯠꯁꯑꯞꯇꯕꯨꯗꯤ ꯍꯥꯞꯄꯛꯑꯦꯕꯀꯣ꯫ ꯍꯥꯞꯄꯛꯄꯗꯣ ꯑꯩꯅ ꯑꯗꯨꯝ ꯃꯌꯥꯝꯗꯁꯨ ꯌꯦꯡꯍꯟꯅꯤꯡꯗꯅꯅꯦ ꯍꯧꯖꯤꯛꯁꯦ ꯆꯠꯇꯣꯏꯅꯦꯕ꯫ ꯑꯩꯒꯤ ꯉꯁꯤꯒꯤ ꯃꯣꯕꯥꯏꯜꯁꯦ ꯑꯩ ꯅꯨꯄꯥꯒꯤ ꯃꯣꯕꯥꯏꯜꯗꯒꯤ ꯅꯝꯃꯛꯄꯅꯦꯕꯀꯣ꯫ ꯀꯦꯃꯦꯔꯥꯁꯦ ꯀꯃꯥꯏꯅ ꯇꯧꯔꯝꯗꯣꯏꯅꯣ ꯑꯩ ꯈꯪꯗ꯭ꯔꯦꯕꯀꯣ꯫ ꯑꯗꯣ ꯃꯌꯥꯝ, ꯑꯩ ꯍꯣꯔꯦꯟ ꯌꯦꯡꯍꯜꯂꯛꯀꯦ꯫ ꯑꯗꯣ ꯃꯌꯥꯝ, ꯑꯩꯈꯣꯏ ꯍꯧꯖꯤꯛ ꯒꯥꯔꯤ ꯇꯣꯡꯉꯦꯕꯀꯣ꯫ ꯑꯩ ꯑꯁꯤꯒꯤ ꯐꯤꯁꯦ ꯀꯔꯤꯒꯤꯅꯣ ꯈꯪꯗꯦ, ꯀꯩꯅꯣ ꯈꯣꯡ ꯈꯣꯡꯒ ꯂꯩꯈꯔꯦꯕ꯫ ꯑꯗꯣ ꯍꯧꯖꯤꯛ ꯒꯥꯔꯤ ꯇꯣꯡꯉꯦ꯫ ꯂꯨꯄꯥ 10ꯒꯤ ꯃꯐꯝꯁꯦ ꯂꯨꯄꯥ 20ꯒꯤ ꯋꯥꯏꯌꯦ, ꯑꯗꯣ ꯄꯤꯈ꯭ꯔꯅꯤ꯫ ꯑꯗꯣ ꯇꯣꯡꯉꯒ ꯂꯥꯛꯑꯦ ꯍꯧꯖꯤꯛ꯫ ꯌꯧꯔꯒ ꯍꯣꯜꯂꯛꯑꯒꯦ꯫ ꯏꯆꯥ ꯅꯨꯄꯥ ꯇꯧꯔꯤꯁꯦ ꯌꯦꯡꯉꯨ꯫ ꯍꯤꯞꯄ ꯍꯤꯞꯄꯒ ꯆꯠꯂꯤꯕ꯫ ꯌꯦꯡꯒꯦꯅꯦ꯫ ꯁꯤ ꯌꯦꯡꯉꯦ, ꯁꯤ ꯌꯦꯡꯉꯦ ꯃꯁꯛꯇꯣ꯫ ꯃꯌꯥ ꯍꯤꯒꯠꯂꯛꯀꯥꯟꯗ ꯐꯖꯗꯦ꯫ ꯃꯇꯥ ꯑꯅꯤꯗꯨꯒꯤ ꯃꯐꯝ ꯀꯟꯁꯤꯜꯂꯤ꯫ ꯃꯌꯥ ꯍꯤꯒꯠꯀꯅꯨ, ꯌꯦꯡꯒꯦꯁꯦ꯫ ꯁꯤ ꯌꯦꯡꯉꯣ꯫ ꯋꯥ ꯅꯨꯡꯁꯤꯌꯦ ꯑꯆꯥ ꯅꯨꯄꯥꯁꯦ꯫ ꯃꯌꯥꯝ, ꯃꯩꯇꯩ ꯐꯤꯖꯣꯜ ꯌꯧꯔꯦ꯫ ꯃꯩꯇꯩ ꯐꯤꯖꯣꯜ ꯌꯧꯔꯦ꯫ ꯃꯥ ꯈꯨꯝꯖꯤꯜꯂꯤ꯫ ꯀꯩꯅꯣ? ꯃꯃꯥ, ꯍꯟꯈꯤꯕꯗ ꯅꯣꯡꯃꯩ ꯂꯧꯈꯤꯁꯦ꯫ ꯑꯁ, ꯂꯣꯏꯔꯦ꯫ ꯄꯨꯖꯥ ꯂꯣꯏ ꯅꯪ ꯅꯣꯡꯃꯩ ꯀꯩꯗꯧꯗꯣꯏꯒꯦ? ꯑꯣ, ꯀꯩꯅꯣ ꯇꯧꯒꯦ꯫ ꯑꯩ ꯄꯩꯁꯥ ꯄꯤꯔꯝꯒꯦ꯫ ꯄꯤꯌꯦ꯫ ꯀꯔꯤ, ꯅꯪ ꯃꯄꯨꯔꯣ? ꯑꯩꯅ ꯉꯁꯤ ꯚꯤꯗꯤꯑꯣꯗ ꯏꯟꯕꯗꯣ ꯑꯁꯤꯒꯤꯁꯤꯅꯤ꯫ ꯑꯁꯤ ꯌꯥꯝ ꯐꯖꯩ꯫ ꯁꯤꯒꯤ ꯑꯁꯪꯕ ꯃꯆꯨꯁꯦ ꯃꯁꯥ ꯊꯤꯅ ꯐꯖꯩ꯫ ꯍꯣꯏ, ꯍꯣꯏ꯫ ꯌꯦꯡꯍꯜꯂꯣ, ꯌꯦꯡꯍꯜꯂꯣ, ꯃꯄꯨꯁꯦ꯫ ꯑꯗꯨꯅ ꯃꯁꯛ ꯌꯥꯎꯍꯟꯕꯤꯔꯛꯑꯅꯨ ꯍꯥꯏꯌꯦ꯫ ꯑꯗꯣ ꯃꯌꯥꯝ, ꯀꯩꯅꯣꯒꯤ ꯅꯤꯉꯣꯜ ꯆꯥꯛꯀꯧꯕꯒꯤ ꯀꯂꯦꯛꯁꯟ ꯃꯌꯥꯝ ꯂꯥꯛꯑꯝꯃꯦꯀꯣ꯫ ꯑꯁꯤ ꯌꯦꯡꯍꯜꯂꯛꯀꯦ ꯃꯌꯥꯝꯗ꯫ ꯁꯤ ꯃꯤ ꯈꯜꯂꯝꯗꯣꯏꯔꯣ? ꯅꯨꯡꯉꯥꯏꯇꯦ, ꯁꯨꯃꯥꯏꯅ ꯄꯣꯠꯁꯦ ꯆꯈꯥꯏ ꯊꯝꯕꯁꯤꯒꯅꯤ ꯅꯨꯡꯉꯥꯏꯇ꯭ꯔꯤꯁꯦ꯫ ꯃꯁꯂꯥꯏ ꯁꯦꯠꯅꯤ꯫ ꯃꯁꯂꯥꯒꯤ ꯁꯦꯠꯁꯦ ꯑꯩꯅ ꯃꯉꯣꯟꯗꯅꯦꯕꯀꯣ, ꯑꯩꯅ ꯍꯥꯏꯈꯤꯕꯗꯣ ꯐꯪꯍꯧꯗꯔꯦ꯫ ꯃꯤꯅ ꯂꯧꯕꯅ ꯍꯥꯟꯈ꯭ꯔꯦ꯫ ꯑꯩ ꯂꯧꯕ ꯂꯥꯛꯄ ꯃꯇꯝꯗ ꯃꯤꯅ ꯂꯧꯔꯝꯕꯅ ꯍꯥꯟꯈ꯭ꯔꯦ꯫ ꯁꯤ ꯃꯆꯨ ꯐꯖꯩꯌꯦ꯫ ꯀꯩ ꯃꯆꯨ ꯍꯥꯏꯗꯣꯏꯅꯣ ꯁꯤꯕꯨ? ꯁꯥꯊꯤꯅ ꯐꯖꯩꯕꯣ꯫ ꯁꯤꯁꯨ ꯐꯖꯩ, ꯃꯣꯁꯣꯔꯤ꯫ ꯁꯤꯁꯨ ꯐꯖꯩ, ꯃꯣꯁꯣꯔꯤ ꯃꯆꯨ꯫ 3000 ꯅꯠꯇ꯭ꯔꯥ? ꯈꯔ ꯇꯥꯔꯕꯣ? ꯍꯥ? ꯆꯥꯛꯀꯧꯕ ꯅꯛꯁꯜꯂꯛꯄꯒꯤ ꯑꯃꯨꯛ ꯍꯦꯟꯒꯠꯂꯦ ꯍꯦꯛꯇ ꯍꯥꯏꯕꯅꯤ꯫ ꯑꯩꯕꯨꯗꯤ ꯍꯥꯟꯅ ꯂꯧꯍꯧꯕꯅꯤꯅꯅꯦ꯫ ꯍꯥꯟꯅꯒꯤ ꯔꯦꯠꯇꯨ ꯑꯗꯨꯝ꯫ ꯑꯣ꯫ ꯍꯣꯏꯅꯦ, ꯃꯇꯝ ꯃꯇꯝꯒꯤ ꯑꯗꯨꯝ ꯈꯔ ꯈꯔꯗꯤ ꯑꯗꯨꯝ ꯍꯦꯟꯒꯠꯇꯣꯏꯅꯦ, ꯅꯠꯇ꯭ꯔꯥꯅꯦ? ꯁꯤ ꯂꯣꯏꯁꯟꯕ ꯅꯄꯨꯡ ꯊꯤꯜꯂꯝꯒꯅꯤ꯫ ꯑꯗꯣ ꯃꯌꯥꯝꯁꯤꯒ ꯂꯩꯔꯦ꯫ ꯑꯃꯈꯛ ꯃꯤꯅ ꯑꯃꯈꯛ ꯄꯨꯈ꯭ꯔꯦ ꯍꯥꯏꯗꯣ꯫ ꯁꯥꯊꯤꯅ ꯐꯖꯩ꯫ ꯑꯃꯈꯛꯁꯨ ꯌꯣꯟꯈ꯭ꯔꯦ ꯍꯧꯖꯤꯛꯇ꯫ ꯑꯗꯨ ꯁꯥꯊꯤꯅ ꯐꯖꯩ꯫ ꯁꯅꯥ, ꯁꯅꯥ ꯀꯣꯂꯨꯒꯤ꯫ ꯀꯣꯂꯨꯅ ꯁꯥꯕꯅꯦꯕ꯫ ꯐꯖꯗ꯭ꯔꯥ ꯌꯦꯡꯉꯨ꯫ ꯀꯣꯂꯨꯅꯤ ꯅꯠꯇ꯭ꯔꯥ? ꯁꯅꯥ ꯑꯣꯏꯅ꯫ ꯁꯤꯃꯁꯨ ꯐꯖꯩ꯫ ꯑꯩ ꯃꯃꯟꯗꯣ ꯑꯗꯨꯝ ꯍꯪꯉꯒ ꯍꯥꯏꯔꯛꯀꯦ, ꯌꯥꯔꯒ ꯃꯥꯅ ꯇꯥꯛꯄꯤꯔꯒꯗꯤ ꯍꯥꯏꯔꯛꯀꯦ, ꯇꯥꯛꯇ꯭ꯔꯒꯗꯤ ꯍꯥꯏꯔꯛꯇ꯭ꯔꯦ꯫ ꯑꯗꯣ ꯃꯌꯥꯝ ꯁꯅꯥꯅꯤꯀꯣ ꯑꯁꯦ꯫ ꯁꯅꯥ ꯀꯥꯏ꯫ ꯁꯅꯥ ꯂꯣꯏꯅ ꯑꯩꯉꯣꯟꯗ ꯄꯤꯔꯣ꯫ ꯀꯔꯤꯒꯤ? ꯐꯖꯗ꯭ꯔꯥ ꯌꯦꯡꯉꯣ꯫ ꯉꯔꯥꯡꯒꯤꯗꯣ ꯅꯪ ꯒꯨꯡ ꯒꯨꯡ ꯆꯦꯜꯂꯦꯕ ꯃꯣꯕꯥꯏꯜꯗꯣ꯫ ꯑꯩ ꯏꯆꯥꯅꯨꯄꯥꯅꯅꯦ ꯐꯝ ꯐꯝꯅ ꯁꯤꯟꯗꯣꯛꯄꯤꯔꯤꯕꯅꯦ꯫ ꯃꯅꯥꯒꯁꯦ ꯅꯥꯝ ꯅꯥꯝꯇꯅꯤ ꯂꯩꯔꯝꯃꯤꯁꯦ꯫ ꯂꯧꯔꯦꯗ꯫ ꯃꯃꯥ, ꯂꯣꯏꯅ ꯊꯝꯈ꯭ꯔꯒꯦ꯫ ꯊꯝꯒꯅꯨ꯫ ꯃꯌꯥꯡ ꯀꯪꯕꯁꯤꯒꯅꯦ ꯑꯩꯅꯦ꯫ ꯈꯨꯐꯖ ꯑꯃ꯫ ꯁꯤꯝꯒ ꯌꯦꯡꯉꯨ꯫ ꯈꯨꯐꯖ ꯑꯃ꯫ ꯋꯥ, ꯐꯖꯕꯅ꯫ ꯁꯤꯗ ꯂꯣꯏ ꯌꯦꯡꯉꯒꯦꯅꯦ꯫ ꯇꯧꯔꯤꯁꯦ ꯌꯦꯡꯉꯨ꯫ ꯗꯤꯋꯥꯂꯤꯒꯤ ꯒꯤꯐꯅꯦ ꯍꯥꯏꯌꯦ, ꯁꯅꯥꯏ ꯂꯤꯛ ꯐꯖꯕ ꯑꯃ ꯊꯣꯟꯕꯤꯔꯤꯕ ꯏꯆꯥꯅꯨꯄꯥꯗ꯫ ꯀꯗꯥꯏ ꯌꯦꯡꯉꯒꯦ? ꯇꯞ ꯇꯞ ꯇꯧ, ꯇꯞ ꯇꯞ ꯇꯧꯅꯦ ꯅꯪ꯫ ꯑꯩ ꯁꯤꯔꯦꯉꯣ ꯅꯪ꯫ ꯈꯟꯅꯤꯅ ꯁꯅꯥꯏ ꯂꯤꯛ ꯁꯥꯕꯤꯌꯨ ꯍꯥꯏꯔꯗꯤ ꯂꯣꯏꯔꯦ ꯇꯧꯔꯤ ꯂꯤꯂꯥꯁꯦꯉꯣ꯫ ꯑꯉꯥꯡ ꯃꯃꯥꯅ ꯁꯅꯥꯁꯦ ꯄꯥꯝꯖꯈꯤꯗ ꯉꯁꯥꯏ ꯉꯥꯡꯈꯤꯕ ꯃꯌꯥꯝꯗꯣ, ꯑꯗꯨꯅꯅꯤ ꯅꯨꯡꯁꯤꯅ ꯑꯩꯅ꯫ ꯁꯦ ꯂꯥꯎ, ꯁꯦ ꯂꯥꯎ ꯌꯦꯡꯒꯦ꯫ ꯌꯥꯕ꯭ꯔꯣ? ꯌꯥꯕ꯭ꯔꯣ? ꯎꯗꯦ, ꯎꯗꯦ꯫ ꯌꯦꯡꯒꯦ, ꯌꯦꯡꯒꯦ, ꯊꯥ, ꯊꯥ꯫ ꯅꯥꯀꯣ, ꯅꯥꯀꯣ, ꯐꯣꯇꯣ ꯅꯝꯃꯒꯦ꯫ ꯃꯌꯥꯗ ꯎꯝꯖꯜꯂꯨ, ꯃꯌꯥ ꯑꯍꯣꯕꯗꯣ ꯎꯔꯦ꯫ Dripping like gold, you got me so wild. Dripping like gold, I'm a queen, I'm a queen, I'm a queen. Dripping like gold, you got me so wild. I'm out of control. I'm a queen, I'm a queen, I'm a queen. Dripping like gold, you got me so wild. Meitei ꯐꯤꯖꯣꯜ ꯂꯩꯊꯣꯛꯂꯦ꯫ ꯁꯤ ꯐꯤ ꯂꯩꯔꯦ꯫ ꯌꯧꯔꯦ꯫ ꯄꯣꯠ ꯆꯩ ꯂꯩꯔꯛꯄꯗꯣ ꯉꯁꯥꯏ ꯑꯗꯨꯝ ꯎꯠꯈ꯭ꯔꯕꯅꯤꯅꯀꯣ꯫ ꯑꯗꯣ ꯑꯗꯨꯝ ꯐꯤ ꯑꯃ ꯂꯩꯔꯛꯏꯀꯣ꯫ ꯑꯁꯤ ꯐꯤꯁꯦ ꯑꯗꯨꯝ ꯑꯩ ꯁꯥꯏꯠꯇ ꯑꯗꯨꯝ ꯎꯠꯂꯝꯒꯦ, ꯑꯩꯅ ꯉꯁꯥꯏ ꯏꯟꯕꯩꯗꯣ꯫ ꯑꯁꯤꯒꯤ ꯐꯤꯁꯦ ꯌꯥꯝ ꯐꯖꯩꯑꯕ, ꯂꯩꯔꯣꯡꯁꯦ꯫ ꯕꯣꯔꯗꯔꯁꯦ ꯌꯥꯝ ꯐꯖꯩꯌꯦꯕꯀꯣ꯫ ꯍꯣꯡꯉꯦ, ꯂꯨꯄꯥ 270, 270ꯗ ꯊꯥꯗꯣꯔꯛꯄꯅꯦꯕ꯫ ꯌꯦꯔꯨ ꯀꯣꯝꯂꯥꯅꯦ, ꯀꯣꯝꯂꯥ, ꯑꯅꯧꯕ ꯀꯣꯝꯂꯥꯗꯣ ꯁꯤꯒꯤꯁꯦ ꯌꯦꯡꯉꯨ꯫ ꯑꯥꯂꯤꯗ ꯂꯨꯄꯥ 30 ꯍꯥꯏꯕꯗ 20ꯗ ꯄꯨꯔꯛꯏꯕ꯫ ꯑꯗꯣ ꯖꯤꯂꯨꯕꯤꯁꯤꯒ ꯂꯩꯔꯦ, ꯖꯤꯂꯨꯕꯤ ꯈꯤꯇꯪ ꯂꯩꯔꯛꯑꯦꯕ꯫ ꯌꯥꯝꯗꯤ ꯌꯥꯝꯗꯦ, ꯄꯋꯥ ꯑꯃꯅꯦ꯫ ꯑꯗꯒꯤ ꯂꯐꯣꯏꯁꯦ ꯆꯪꯊꯣꯛꯄ ꯂꯐꯣꯏ ꯂꯩꯔꯝꯃꯦ, ꯑꯗꯨ ꯂꯐꯣꯏ ꯂꯩꯔꯦ꯫ ꯑꯗꯒꯤ ꯑꯃꯈꯛ ꯃꯤꯊꯥꯏ, ꯃꯤꯊꯥꯏꯕꯨ ꯀꯨꯟꯖꯅꯥ ꯍꯥꯏꯕ꯭ꯔꯥ ꯑꯃꯈꯛꯇꯣ, ꯑꯗꯨꯃꯒ ꯂꯩꯔꯦ꯫ ꯑꯗꯨꯝ ꯂꯥꯏ ꯀꯠꯄꯒꯤ ꯑꯩ ꯂꯩꯒꯅꯤꯒ ꯈꯪꯗꯦꯗ, ꯑꯗꯨꯝ ꯃꯌꯥꯝ ꯂꯩꯅꯕꯗꯨꯒꯅꯦ ꯑꯩꯁꯨ ꯑꯗꯨꯝ ꯂꯩꯔꯛꯄꯗ ꯀꯠꯂꯨ ꯍꯥꯏꯅ ꯇꯝꯕ ꯃꯥꯜꯂꯦ, ꯑꯗꯨꯅ ꯑꯁꯤ ꯂꯩꯔꯒ ꯄꯣꯔꯛꯑꯦꯀꯣ꯫ ꯑꯗꯣ ꯃꯌꯥꯝ, ꯉꯁꯤꯒꯤ ꯑꯣꯏꯅꯗꯤ ꯚꯤꯗꯤꯑꯣꯁꯦ ꯃꯇꯥꯡꯁꯤꯗ ꯂꯣꯏꯁꯤꯜꯂꯒꯦ꯫ ꯑꯗꯣ ꯑꯩꯒꯤ ꯉꯁꯥꯏꯒꯤ ꯀꯣꯂꯨꯒꯤ ꯄꯣꯠꯆꯩ ꯃꯌꯥꯝꯗꯣ ꯃꯌꯥꯝꯅ ꯄꯥꯝꯕ ꯌꯥꯎꯔꯒꯗꯤ ꯑꯗꯨꯝ ꯍꯥꯏꯔꯣ꯫ ꯑꯗꯨꯒ ꯑꯗꯨꯒꯤꯗꯨꯒ ꯑꯩꯅ ꯃꯅꯥ ꯑꯃ ꯑꯣꯔꯗꯔ ꯇꯧꯔꯝꯃꯦꯕ, ꯍꯥꯏꯕꯗꯤ ꯑꯩꯒꯤ ꯃꯅꯥ ꯑꯃ ꯁꯥꯍꯜꯂꯣ ꯍꯥꯏꯅ ꯍꯥꯏꯔꯝꯃꯦꯕꯀꯣ꯫ ꯑꯗꯨꯝ ꯑꯊꯥꯞꯄꯗꯒ ꯑꯗꯨꯝ ꯆꯠꯄ ꯈꯣꯠꯄꯗ ꯑꯗꯨꯝ ꯁꯤꯕ ꯐꯖꯕ ꯂꯩꯗꯅ, ꯑꯗꯨꯝ ꯑꯩ ꯑꯁꯤꯒꯤ ꯃꯅꯥꯁꯦꯀꯣ, ꯁꯤꯒꯤ ꯃꯅꯥꯁꯤꯒ ꯃꯥꯒꯤ ꯃꯅꯥ ꯑꯩꯈꯣꯏꯒꯤ ꯁꯤꯃꯥꯏꯁꯤꯒꯤ ꯃꯈꯥꯗ ꯁꯅꯥ ꯑꯁꯦꯡꯕꯁꯤꯗꯤ ꯁꯨꯃꯥꯏꯅ ꯆꯣꯝꯊꯕꯅꯤꯅ ꯀꯣꯛ ꯑꯣꯏꯖꯦꯠꯇ, ꯑꯗꯨꯒꯤ ꯍꯨꯏꯒꯤꯗꯣ ꯆꯣꯝꯊꯗꯦꯕꯀꯣ꯫ ꯑꯗꯨ ꯑꯩꯅ ꯆꯣꯝꯊꯕꯗ ꯑꯩꯒꯤ ꯑꯃ ꯁꯥꯕꯤꯔꯛꯑꯣ ꯍꯥꯏꯅ ꯍꯥꯏꯔꯝꯃꯤꯕꯅꯦ꯫ ꯑꯗꯨ ꯑꯗꯨꯝ ꯃꯥꯅꯕꯨꯗꯤ ꯌꯥꯅꯦꯅ ꯍꯥꯏꯍꯧꯔꯦꯕ꯫ ꯑꯗꯨꯁꯨ ꯀꯣꯟꯅ ꯑꯗꯨꯝ ꯃꯣꯏꯅ ꯁꯥꯔꯒ ꯄꯤꯔꯛꯄ ꯃꯇꯝꯗ ꯑꯩ ꯑꯗꯨꯝ ꯎꯠꯂꯛꯀꯦꯕꯀꯣ꯫ ꯑꯗꯣ ꯉꯁꯤꯒꯤ ꯑꯣꯏꯅꯗꯤ ꯍꯥꯏꯗ꯭ꯔꯤꯉꯩꯗꯀꯣ, ꯑꯗꯣ ꯃꯌꯥꯝꯅ ꯑꯗꯨꯝ ꯁꯤꯒꯤ ꯄꯣꯠꯆꯩꯁꯤꯡꯁꯦ ꯄꯥꯝꯕ ꯂꯩꯔꯒꯗꯤ ꯑꯩꯉꯣꯟꯗ ꯑꯗꯨꯝ ꯍꯥꯏꯕꯤꯔꯛꯑꯣ꯫ ꯑꯗꯨꯒ ꯗꯨꯀꯥꯟꯗ ꯆꯠꯄ ꯃꯇꯝꯗꯨꯒꯁꯨ ꯀꯔꯤꯒꯨꯝꯕ ꯅꯣꯏꯅ ꯑꯄꯥꯝ ꯄꯥꯝꯅꯒ ꯗꯨꯀꯥꯟꯗ ꯆꯠꯄ ꯃꯇꯝꯗꯀꯣ, ꯑꯗꯨ ꯑꯗꯨꯝ ꯍꯥꯏꯕꯤꯔꯛꯑꯣ꯫ ꯀꯁꯥꯔ ꯅꯤꯉꯣꯜꯒꯤ ꯆꯦꯅꯦꯜꯗꯒꯤ, ꯍꯥꯏꯕꯗꯤ ꯑꯩꯒꯤ ꯆꯦꯅꯦꯜꯗꯒꯤ ꯀꯣꯟꯇꯦꯛ ꯇꯧꯅꯔꯒ ꯂꯥꯛꯄꯅꯤ ꯍꯥꯏꯅ ꯑꯩꯒꯤ ꯃꯤꯡꯁꯤ ꯑꯝꯇꯪ ꯄꯟꯕꯤꯔꯝꯃꯣ ꯃꯌꯥꯝꯅ ꯅꯨꯡꯁꯤꯕꯤꯗꯨꯅꯀꯣ꯫ ꯑꯗꯣ ꯑꯁꯤ ꯍꯥꯏꯔꯒ ꯚꯤꯗꯤꯑꯣꯁꯦ ꯃꯇꯥꯡꯁꯤꯗ ꯊꯝꯃꯒꯦ ꯃꯌꯥꯝ, ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ ꯕꯥꯏ꯫